ꯂꯥꯏꯔꯤꯛꯇꯣ ꯄꯥꯎ ꯍꯥꯏꯕꯅꯦ, ꯌꯦꯡꯒꯅꯨ꯫ ꯎꯁ, ꯁꯥꯔꯗ ꯌꯦꯡꯉꯗꯤ ꯄꯥꯔꯤꯁꯦ ꯁꯠ ꯁꯠ ꯐꯥꯏꯌꯦꯕ꯫ ꯑꯗꯨꯒ ꯁꯥꯔꯕꯨ ꯆꯠꯈ꯭ꯔꯕ ꯀꯩꯝ ꯄꯥꯕ ꯌꯥꯗ꯭ꯔꯦ꯫ ꯑꯩꯈꯣꯏ ꯃꯥꯅꯁꯨ ꯍꯥꯏꯌꯦꯕ, ꯂꯥꯏꯔꯤꯛ ꯇꯥꯛꯏꯀꯥꯟꯗ ꯑꯣꯖꯥꯗ ꯑꯗꯨꯝ ꯌꯦꯡꯉꯣꯅ꯫ ꯌꯥꯔꯦ ꯄꯥꯔꯣ, ꯅꯪꯒꯤ ꯅꯆꯤꯟꯁꯦ ꯀꯃꯥꯏꯅ ꯇꯧꯕꯖꯥꯠꯅꯣ? ꯑꯗꯨꯒꯅꯦ, ꯁ꯭ꯀꯨꯜꯗꯁꯨ ꯁꯤꯗꯁꯨ ꯑꯩꯅ ꯂꯥꯏꯔꯤꯛ ꯇꯥꯛꯄ ꯈꯨꯗꯤꯡꯒꯤ ꯃꯨꯟꯅꯤꯡꯉꯤꯗꯣ ꯀꯩꯒꯤꯅꯣ? ꯑꯩꯅ ꯍꯧꯖꯤꯛꯇ ꯍꯥꯏꯈ꯭ꯔꯤꯗꯨꯕꯨ ꯑꯩꯈꯣꯏ ꯃꯥꯅ ꯌꯦꯡꯉꯣ ꯍꯥꯏꯌꯦꯕ꯫ ꯑꯣꯖꯥꯅꯤꯉꯥꯏꯅ ꯋꯥ ꯈꯪꯈꯤꯗ꯭ꯔꯦ꯫ ꯑꯁꯤꯕꯨ ꯄꯥꯈꯪꯅꯦꯌꯦ꯫ ꯂꯩꯁꯥꯕꯤꯒꯤ ꯏꯪꯒꯤꯠ ꯏꯔꯥꯡꯁꯨ ꯀꯩꯝ ꯈꯪꯗꯦ꯫ ꯂꯥꯏꯔꯤꯛꯇ ꯄꯥꯃꯟꯗꯅ ꯃꯀꯣꯛꯁꯦ ꯆꯥꯛꯑꯕ ꯈꯪꯗꯦ꯫ ꯀꯩꯅꯣ ꯑꯃꯨꯛ ꯁꯣꯜꯂꯤꯗꯨꯅ? ꯄꯞ ꯄꯞ ꯇꯧꯔꯣ, ꯃꯇꯝꯁꯦ ꯌꯥꯗ꯭ꯔꯦ꯫ ꯈꯪꯗꯕ ꯌꯥꯎꯔꯁꯨ ꯑꯗꯨꯝ ꯍꯪꯉꯣ꯫ ꯄꯥꯔꯒꯦ꯫ ꯈꯪꯉꯤ ꯉꯁꯤ꯫ ꯁꯥꯔ, ꯀꯩꯅꯣꯝ ꯈꯪꯗ꯭ꯔꯦ, ꯑꯝꯇ ꯌꯦꯡꯕꯤꯌꯨ꯫ ꯌꯦꯡꯗꯣꯏꯁꯨ ꯌꯥꯅꯤ, ꯑꯗꯨꯝ ꯍꯥꯏꯔꯛꯑꯣ, ꯑꯩ ꯑꯦꯛꯁꯄ꯭ꯂꯦꯟ ꯇꯧꯔꯛꯀꯦ꯫ ꯁꯥꯔ, ꯒ꯭ꯔꯥꯃꯥꯔꯒꯤ ꯃꯤꯅꯤꯡꯅꯦ ꯍꯥꯏꯕ, ꯑꯝꯇ ꯌꯦꯡꯕꯤꯌꯨ꯫ ꯌꯥꯔꯦ, ꯑꯗꯨꯝ ꯍꯥꯏꯔꯛꯀꯦ꯫ ꯋꯥꯔꯗꯁꯤꯡꯗꯣ ꯍꯥꯏꯔꯛꯑꯣ꯫ ꯑꯣ, ꯐꯩ ꯐꯩ꯫ ꯍꯥꯏꯔꯛꯑꯒꯦꯀꯣ ꯑꯗꯨꯗꯤ ꯁꯥꯔ꯫ ꯍꯣꯏ ꯍꯣꯏ, ꯍꯥꯏꯔꯣ ꯍꯥꯏꯔꯣ꯫ ꯑꯥꯏ꯫ ꯑꯥꯏ ꯍꯥꯏꯕꯗꯤ ꯑꯩ ꯍꯥꯏꯕ꯫ ꯑꯥꯏ ꯑꯦꯝ ꯀꯥ ꯍꯥꯏꯗꯣ ꯑꯥꯎꯗꯩ ꯂꯥꯛꯄꯅꯤꯀꯣ꯫ ꯂꯚ꯫ ꯂꯚ ꯍꯥꯏꯕꯗꯤ ꯅꯨꯡꯁꯤꯕ꯫ ꯅꯨꯡꯁꯤꯕꯁꯦ ꯃꯈꯜ ꯌꯥꯝꯃꯤꯀꯣ꯫ ꯅꯣꯏ ꯐꯦꯃꯤꯂꯤꯅ ꯅꯪ ꯅꯨꯡꯁꯤꯕ, ꯃꯔꯨꯞ ꯃꯄꯥꯡꯅ ꯅꯪ ꯅꯨꯡꯁꯤꯕ꯫ ꯑꯗꯨꯗꯤ ꯁꯥꯔ, ꯁꯥꯇ꯭ꯔꯤꯅ ꯑꯣꯖꯥꯗ ꯅꯨꯡꯁꯤꯕꯁꯨ ꯅꯨꯡꯁꯤꯕꯅꯤꯀꯣ? ꯍꯧꯔꯛꯑꯕ ꯅꯪ ꯀꯥꯔꯟꯗꯣ? ꯍꯪꯗꯣꯛ ꯃꯈꯥꯗꯣ ꯍꯪꯉꯣ꯫ ꯌꯨ꯫ ꯌꯨ ꯍꯥꯏꯕꯗꯤ ꯅꯪ꯫ ꯍꯣꯏ ꯍꯣꯏ, I love you too, sir. ꯑꯌꯥ, ꯃꯁꯤ ꯑꯉꯥꯡꯁꯤ ꯌꯦꯡꯉꯨꯅꯦ, ꯑꯩꯗꯤ ꯃꯨꯟꯅꯕꯨ ꯈꯜꯂꯨꯗꯦ꯫ ꯑꯣ, ꯌꯥꯔꯦ, ꯅꯪ ꯂꯩꯍꯧꯔꯣꯀꯣ, ꯑꯩ ꯃꯇꯝ ꯇꯥꯔꯦ, ꯑꯩ ꯆꯠꯂꯦ꯫ ꯑꯌꯥ, ꯁꯥꯔ, ꯉꯥꯏꯈꯣ ꯃꯤ꯫ ꯐꯔꯦ ꯐꯔꯦ ꯁꯥꯔ, ꯑꯗꯨꯗꯤ ꯍꯌꯦꯡ ꯇꯨꯏꯁꯟ ꯂꯥꯛꯄꯗ ꯄꯥꯎꯈꯨꯝ ꯄꯨꯔ ꯂꯥꯛꯎꯀꯣ, ꯉꯥꯏꯔꯝꯒꯦꯀꯣ꯫ ꯑꯣ, ꯁꯨꯡꯂꯥꯛ ꯂꯥꯛꯑꯔꯣꯏꯌꯦ, ꯇꯨꯏꯁꯟ ꯇꯣꯛꯑꯦ꯫ Saranjoy Creation. ꯊꯃꯣꯏꯁꯤꯗ꯫